ꯑꯦꯁꯦꯝꯕ꯭ꯂꯤꯗ ꯃꯩꯇꯩꯂꯣꯟꯕꯨ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯂꯥꯎꯊꯣꯛꯈ꯭ꯔꯕ ꯃꯇꯨꯡꯗ ꯄꯤꯈꯤꯕ ꯑꯗꯨꯒꯤ ꯍꯔꯥꯎ ꯅꯨꯡꯉꯥꯏꯕ ꯆꯥꯟꯄꯨꯔ ꯃꯩꯔꯥ ꯄꯥꯏꯕꯤ ꯂꯨꯞꯅ ꯃꯩꯇꯩ ꯃꯌꯦꯛ ꯇꯝꯖꯔꯤꯕ ꯃꯐꯝ ꯑꯁꯤꯗꯒꯤ ꯍꯧꯔꯗꯨꯅ ꯅꯨꯡꯉꯥꯏꯕ ꯐꯣꯡꯗꯣꯛꯆꯔꯤ꯫ ꯃꯁꯤꯒꯤ ꯊꯥꯛꯁꯦ ꯌꯧꯔꯛꯅꯕ ꯍꯣꯠꯅꯈꯤꯕ ꯇꯣꯉꯥꯟ ꯇꯣꯉꯥꯟꯕ ꯂꯨꯞꯀꯤ ꯊꯧꯄꯨꯕꯁꯤꯡꯕꯨꯁꯨ ꯉꯝꯈꯩ ꯂꯩꯇꯅ ꯊꯥꯒꯠꯆꯔꯤ꯫ ꯃꯩꯐꯥ, ꯑꯥꯝꯁꯨ, ꯃꯩꯔꯥ ꯄꯥꯏꯕꯤ, MLPCꯅꯆꯤꯡꯕ ꯊꯧꯄꯨꯔꯦꯜꯁꯤꯡꯕꯨ ꯍꯟꯅ ꯍꯟꯅ ꯊꯥꯒꯠꯆꯔꯤ꯫ ꯑꯁꯥꯝꯒꯤ CM Shri ꯍꯦꯃꯟꯇ ꯕꯤꯁ꯭ꯋ ꯁꯔꯃꯥꯕꯨꯁꯨ ꯃꯁꯤꯡ ꯂꯩꯇꯅ ꯊꯥꯒꯠꯆꯔꯤ꯫ ꯑꯩꯈꯣꯏ ꯃꯩꯇꯩ ꯄꯨꯝꯅꯃꯛꯅ ꯌꯥꯏꯐꯔꯦ꯫ ꯃꯩꯇꯩ ꯃꯌꯦꯛꯅ ꯌꯥꯏꯐꯔꯦ꯫ ꯏꯃꯥ ꯂꯣꯟꯅ, ꯏꯃꯥ ꯂꯣꯟꯅ ꯌꯥꯏꯐꯔꯦ꯫ ꯍꯦꯃꯟꯇ ꯕꯤꯁ꯭ꯋ ꯁꯔꯃꯥꯅ, ꯍꯦꯃꯟꯇ ꯕꯤꯁ꯭ꯋ ꯁꯔꯃꯥꯅ, ꯍꯦꯃꯟꯇ ꯕꯤꯁ꯭ꯋ ꯁꯔꯃꯥꯅ, ꯃꯩꯇꯩ ꯏꯃꯥꯅ, ꯃꯩꯇꯩ ꯏꯃꯥꯅ, ꯃꯩꯇꯩ ꯏꯃꯥꯅ꯫ ꯄ꯭ꯔꯣꯁꯦꯁꯤꯡ ꯆꯠꯄ ꯍꯧꯔꯁꯤ ꯍꯧꯖꯤꯛ ꯇꯞ ꯇꯞꯅ꯫ ꯑꯁꯥꯝ ꯁꯔꯀꯥꯔꯅ, ꯑꯁꯥꯝ ꯁꯔꯀꯥꯔꯅ, ꯑꯁꯥꯝ ꯁꯔꯀꯥꯔꯅ, ꯆꯥꯟꯄꯨꯔ ꯃꯩꯔꯥ ꯄꯥꯏꯕꯤ ꯂꯨꯞꯅ, ꯆꯥꯟꯄꯨꯔ ꯃꯩꯔꯥ ꯄꯥꯏꯕꯤ ꯂꯨꯞꯅ, ꯆꯥꯟꯄꯨꯔꯒꯤ ꯂꯨꯞꯅ, ꯆꯥꯟꯄꯨꯔꯒꯤ ꯈꯨꯡꯒꯪ ꯄꯨꯝꯅꯃꯛꯇ ꯇꯥꯔꯤꯕ ꯃꯩꯇꯩ ꯄꯨꯝꯅꯃꯛꯅ ꯌꯥꯏꯐꯔꯦ꯫ ꯌꯥꯏꯐꯔꯦ꯫ ꯍꯦꯃꯟꯇ ꯕꯤꯁ꯭ꯋ ꯁꯔꯃꯥꯅ ꯌꯥꯏꯐꯔꯦ꯫ ꯑꯁꯥꯝ ꯁꯔꯀꯥꯔ ꯌꯥꯏꯐꯔꯦ꯫ ꯆꯥꯟꯄꯨꯔ ꯃꯩꯔꯥ ꯂꯨꯞꯅ ꯌꯥꯏꯐꯔꯦ꯫ ꯃꯩꯐꯥꯅ ꯌꯥꯏꯐꯔꯦ꯫ ꯃꯩꯔꯥ ꯄꯥꯏꯕꯤ ꯂꯨꯞꯅ ꯌꯥꯏꯐꯔꯦ꯫ ꯍꯦꯃꯟꯇ ꯕꯤꯁ꯭ꯋ ꯁꯔꯃꯥꯅ ꯌꯥꯏꯐꯔꯦ꯫ ꯈꯤꯇꯪ ꯂꯦꯡꯊꯣꯛ, ꯈꯤꯇꯪ ꯂꯦꯡꯊꯣꯛ, ꯑꯉꯥꯡꯁꯤꯡ ꯎꯗꯦ꯫ ꯌꯥꯔꯦ, ꯌꯥꯔꯦ꯫ ꯀꯨꯏꯗꯕ ꯌꯥꯔꯦ꯫